ꯆꯐꯨ ꯑꯗꯨꯅ ꯀꯥꯏꯈꯤꯕꯗꯒꯤ ꯃꯃꯤ ꯑꯣꯏꯅ ꯂꯩꯔꯝꯕꯗꯨꯁꯨ ꯃꯥꯡꯈ꯭ꯔꯦ꯫ ꯂꯤꯛꯂꯥꯏ ꯉꯛꯁꯝꯗꯨ ꯃꯈꯨꯠꯅ ꯃꯐꯝ ꯃꯔꯥꯡ ꯈꯪꯗꯅ ꯀꯣꯏꯄꯥꯏ ꯄꯥꯏꯁꯤꯟꯖꯩ꯫ ꯑꯗꯨꯕꯨ ꯏꯈꯦꯡꯗꯤ ꯂꯦꯞꯄ ꯂꯩꯇꯅ ꯈꯅꯥꯎꯗꯒꯤ ꯑꯣꯊꯣꯔꯛꯂꯝꯃꯤ꯫ ꯀꯨꯁꯨꯝ, ꯅꯥꯎꯕꯤ ꯑꯃꯗꯤ ꯊꯣꯏꯅꯨ ꯂꯤꯛꯂꯥꯏ ꯇꯝꯅ ꯄꯥꯏꯁꯤꯜꯂꯤ꯫ ꯑꯗꯨꯒ ꯂꯤꯛꯂꯥꯏꯕꯨ ꯁꯣꯛꯀꯦ ꯇꯧꯕꯒ ꯃꯁꯥ ꯄꯨꯝꯕꯗꯨ ꯃꯩꯁꯥ ꯐꯥꯎꯔꯛꯏ꯫ ꯀꯨꯁꯨꯝꯅ, "ꯀꯔꯤ ꯃꯇꯧꯅꯣ ꯇꯧꯔꯤꯁꯤꯕꯣ?" ꯅꯥꯎꯕꯤꯅ, "ꯏ ꯑꯣꯔꯤꯁꯤꯕꯨ ꯀꯔꯤꯒꯤ? ꯀꯃꯥꯏꯅ ꯇꯧꯔꯤꯅꯣ? ꯐꯨꯅ ꯆꯩꯅꯕꯁꯨ ꯅꯠꯇꯦ꯫ ꯌꯥꯝ ꯑꯣꯔꯦ ꯍꯥꯏꯕꯅꯤ ꯏꯆꯦ ꯊꯣꯏꯅꯨ꯫ ꯏꯅꯝꯃ, ꯑꯁꯤꯕꯨ ꯀꯃꯥꯏꯅ ꯇꯧꯗꯣꯏꯅꯣ?" ꯐꯤꯗ꯭ꯔꯤꯡ ꯐꯤꯗ꯭ꯔꯤꯡ ꯆꯣꯡꯉꯤ꯫ ꯀꯞꯁꯨ ꯀꯞꯇꯧꯔꯦ꯫ ꯊꯣꯏꯅꯨꯅ, "ꯑꯁ, ꯂꯤꯛꯂꯥꯏ, ꯑꯩꯈꯣꯏꯕꯨ ꯅꯪꯉꯣꯟꯗ ꯁꯣꯛꯄꯁꯨ ꯌꯥꯗ꯭ꯔꯦ꯫ ꯀꯔꯤ ꯇꯧꯔꯛꯎꯒꯦ? ꯋꯥ ꯉꯥꯡꯕ ꯉꯝꯗ꯭ꯔꯕꯁꯨ ꯏꯪꯒꯤꯠ ꯑꯃꯠꯇ ꯄꯤꯔꯛꯎ꯫" ꯀꯨꯁꯨꯝꯅ, "ꯑꯧ, ꯅꯆꯦ ꯊꯣꯏꯅꯨꯅ ꯍꯥꯏꯔꯤꯁꯦ ꯀꯔꯤ ꯀꯔꯤꯅꯣ ꯇꯧꯕ ꯌꯥꯕ ꯈꯔ ꯈꯪꯍꯜꯂꯛꯑꯣ꯫ ꯅꯪ ꯑꯗꯨꯃꯥꯏꯅ ꯇꯧꯕ ꯌꯥꯔꯣꯏ꯫" ꯃꯈꯣꯏ ꯑꯅꯤꯗꯤ ꯂꯤꯛꯂꯥꯏꯒꯤ ꯃꯇꯦꯡ ꯄꯥꯡꯅꯕ ꯍꯣꯠꯅꯔꯤ꯫ ꯑꯗꯨꯕꯨ ꯅꯥꯎꯕꯤꯗꯤ ꯏꯄꯥꯏ ꯊꯤꯐꯥꯏ ꯍꯧꯔꯕꯅꯤ꯫ ꯃꯈꯣꯡ ꯍꯥꯝꯅꯤꯡꯕꯅ ꯈꯥꯡꯕ ꯉꯝꯗ꯭ꯔꯗꯨꯅ ꯇꯣꯏꯂꯦꯠ ꯆꯠꯀꯦ ꯇꯧꯔꯁꯨ ꯀꯤꯖꯔꯦ꯫ ꯑꯗꯨꯅ ꯃꯆꯤ ꯑꯃꯗ ꯃꯈꯣꯡ ꯍꯥꯝꯅꯕ ꯍꯣꯠꯅꯔꯤ꯫ ꯂꯤꯛꯂꯥꯏꯅ ꯀꯟꯅ ꯂꯦꯞꯄ ꯂꯩꯇꯅ ꯏꯈꯦꯡ ꯑꯣꯊꯔꯤ꯫ ꯑꯗꯨꯒ ꯀꯨꯁꯨꯝꯒ ꯊꯣꯏꯅꯨꯒꯅ ꯀꯥꯡꯂꯝ ꯆꯦꯜꯂꯤ꯫ ꯅꯣꯡꯗꯥꯏꯔꯦꯝꯕꯁꯨ ꯁꯣꯝꯗ ꯃꯄꯥꯕꯨꯡꯒꯤ ꯉꯛꯁꯝꯗꯨ ꯅꯥꯜꯂꯨꯕꯗ ꯃꯥꯅ ꯅꯥꯜꯂꯨꯕ ꯃꯐꯝꯗꯨ ꯈꯥꯝꯗꯦꯛꯑꯒ ꯂꯩꯕ ꯃꯄꯥꯗꯨ ꯎꯔꯦ꯫ "ꯑꯦ, ꯑꯩꯅ ꯎꯔꯤꯕꯁꯤꯕꯨ?" ꯋꯥꯈꯜꯅꯔ ꯈꯟꯗꯨꯅ ꯅꯣꯟꯊꯔꯒ ꯌꯦꯡꯉꯤ꯫ ꯑꯗꯨꯕꯨ ꯃꯥꯅ ꯎꯔꯤꯕꯁꯤ ꯑꯁꯦꯡꯕ ꯑꯆꯨꯝꯕ ꯑꯣꯏꯔꯝꯃꯤ꯫ ꯑꯗꯨꯅ ꯈꯥꯝꯗꯦꯛꯂꯤꯕ ꯃꯐꯝꯗꯨ ꯁꯠ ꯁꯠ ꯅꯥꯜꯂꯤ꯫ ꯃꯥꯅ ꯑꯁꯨꯝꯅ ꯅꯥꯟꯕꯗꯒꯤ ꯈꯥꯝꯗꯦꯛꯂꯝꯕꯗꯨ ꯈꯥꯝꯈꯤꯗ꯭ꯔꯦ꯫ ꯁꯅꯥꯖꯥꯎꯕꯁꯨ ꯃꯆꯥꯒꯤ ꯇꯝꯄꯥꯛꯇ ꯋꯥꯈꯜ ꯃꯪꯂꯒ ꯑꯗꯨꯃꯛ ꯇꯥꯔꯒ ꯂꯩꯔꯤ꯫ ꯅꯣꯡꯗꯥꯏꯔꯦꯝꯕꯗꯤ ꯉꯛꯄꯅ ꯈꯝ ꯊꯦꯡꯂꯦ꯫ ꯃꯤꯠ ꯂꯥꯎꯊꯣꯛꯂꯒ ꯃꯁꯥꯅ ꯃꯁꯥꯒꯤ ꯃꯈꯨꯠꯇꯨꯕꯨ ꯌꯦꯡꯖꯩ꯫ ꯃꯄꯥꯕꯨꯡꯕꯨꯁꯨ ꯑꯃꯨꯛ ꯍꯟꯊꯅ ꯌꯦꯡꯖꯩ꯫ ꯁꯣꯝꯗꯅ ꯑꯃꯨꯛ ꯃꯅꯤꯡ ꯊꯣꯡꯗꯨ ꯂꯣꯟꯁꯤꯜꯂꯝꯂꯒ ꯑꯌꯤꯡꯕꯤ ꯅꯣꯛꯃꯤ ꯅꯣꯛꯃꯤ ꯃꯣꯟꯗꯥ ꯅꯨꯡꯉꯥꯏꯅ ꯆꯪꯂꯛꯂꯒ ꯃꯆꯤꯟ ꯄꯩꯊꯣꯛꯂꯒ, "ꯑꯩꯉꯣꯟꯗꯕꯨ ꯍꯧꯅꯤ ꯍꯥꯏꯗꯅ ꯍꯧꯔꯛꯂꯤꯕ ꯅꯪꯕꯨ ꯅꯊ꯭ꯋꯥꯏ ꯃꯆꯥꯗꯨ ꯈꯥꯝꯕꯤ ꯃꯩꯊꯛꯇ ꯉꯧꯒꯅꯤ ꯈꯪꯗ ꯁꯥꯔꯤꯌꯦ꯫ ꯏꯈꯦꯡ ꯏꯃꯥꯏ ꯆꯣꯜꯂꯕ ꯂꯩꯃꯥꯏꯊꯛꯇ ꯑꯣꯟꯅ ꯊꯣꯏꯅ ꯈꯥꯡꯖꯔꯣ꯫ ꯅꯔꯥꯜꯒꯤ ꯃꯇꯤꯛ ꯆꯥꯕ ꯆꯩꯔꯥꯛꯅꯤ ꯄꯤꯔꯤꯕꯗꯨ꯫ ꯀꯥꯟꯅꯗꯦ, ꯇꯨꯝꯅꯕ ꯇꯧꯔꯒꯦ꯫" ꯋꯥꯈꯜ ꯅꯨꯡꯉꯥꯏꯅ ꯃꯥꯏ ꯄꯥꯛꯄꯒꯤ ꯍꯔꯥꯎ ꯇꯌꯥꯝꯕ ꯃꯔꯛꯇ ꯆꯥꯛ ꯆꯥꯊꯣꯛꯂꯒ ꯇꯨꯝꯈꯤꯔꯝꯃꯤ꯫ ꯂꯤꯛꯂꯥꯏꯁꯨ ꯅꯣꯡꯗꯥꯏꯔꯦꯝꯕꯅ ꯁꯅꯥꯖꯥꯎꯕꯒꯤ ꯉꯛꯁꯝꯗ ꯃꯈꯨꯠꯅ ꯅꯥꯟꯕ ꯇꯣꯛꯄꯒ ꯏꯈꯦꯡ ꯑꯣꯏꯔꯝꯕꯗꯨꯁꯨ ꯈꯪꯂꯦꯞ ꯂꯦꯞꯈꯤ꯫ ꯑꯗꯨꯗꯒꯤ ꯎꯞꯁꯤꯜꯂꯒ ꯋꯥꯈꯜ ꯃꯪꯂꯒ ꯇꯥꯈ꯭ꯔꯦ꯫ ꯅꯥꯎꯕꯤꯗꯤ ꯂꯤꯛꯂꯥꯏꯕꯨ ꯂꯥꯛꯅꯕ ꯌꯥꯎꯗꯦ꯫ ꯂꯥꯟꯊꯤ ꯀꯟꯅ ꯆꯦꯜꯂꯤ꯫ ꯑꯁꯨꯛ ꯀꯟꯅ ꯁꯣꯏꯗꯅꯕ ꯃꯥꯏ ꯄꯥꯛꯅꯕ ꯆꯦꯛꯁꯤꯟꯅ ꯍꯣꯠꯅꯖꯕꯗꯨ ꯃꯥꯏ ꯄꯥꯛꯈꯤꯗ꯭ꯔꯦ꯫ ꯃꯥꯏ ꯄꯥꯛꯇ꯭ꯔꯕꯁꯨ ꯈꯣꯡꯐꯝ ꯍꯟꯕꯒꯤ ꯋꯥꯈꯜ ꯂꯩꯇ꯭ꯔꯤ꯫ ꯁꯅꯥꯖꯥꯎꯕꯗꯤ ꯂꯝꯕꯤꯒꯤ ꯊꯧꯗꯣꯛ ꯑꯃꯗꯤ ꯅꯨꯃꯤꯗꯥꯡꯒꯤ ꯊꯧꯗꯣꯛ ꯑꯅꯤꯁꯤꯅ ꯀꯤꯊꯤ ꯀꯤꯔꯨꯝ ꯇꯧꯕ, ꯃꯄꯥꯜ ꯊꯣꯛꯄ, ꯃꯤꯄꯥꯏꯒꯟꯕ ꯅꯨꯄꯥ ꯑꯃ ꯑꯣꯏꯈ꯭ꯔꯦ꯫ ꯃꯍꯥꯛꯀꯤ ꯅꯨꯄꯤ ꯑꯃꯗꯤ ꯃꯆꯜ ꯅꯨꯄꯤꯅ ꯁꯤꯟꯕ ꯈꯨꯗꯤꯡꯃꯛ ꯑꯌꯦꯠꯄ ꯑꯃꯠꯇ ꯄꯤꯗ꯭ꯔꯦ꯫ ꯀꯨꯁꯨꯝꯒ ꯅꯥꯎꯕꯤꯒ ꯅꯣꯡꯗꯥꯏꯔꯦꯝꯕꯗ ꯂꯥꯟ ꯇꯧꯕ ꯂꯦꯞꯇ꯭ꯔꯤ꯫ ꯇꯥꯟꯅ ꯇꯥꯟꯅꯗꯨꯅ ꯉꯥꯡꯕ ꯆꯩꯕ ꯃꯔꯛꯇꯁꯨ ꯊꯦꯝꯅꯧꯗꯨꯅ ꯃꯄꯨꯛꯅꯤꯡ ꯑꯣꯟꯅꯕꯁꯨ ꯍꯣꯠꯅꯩ꯫ ꯅꯣꯡꯗꯥꯏꯔꯦꯝꯕ ꯇꯦꯔꯦꯁꯇ ꯍꯧꯔꯤꯕ ꯍꯩ ꯂꯩ ꯄꯥꯝꯕꯤꯁꯤꯡ ꯑꯗꯨ ꯏꯁꯤꯡ ꯆꯥꯏꯔꯤ꯫ ꯏꯁꯤꯡꯅ ꯊꯨꯝꯅ ꯆꯣꯠꯂꯕ ꯄꯥꯝꯕꯤ ꯃꯆꯥꯁꯤꯡ ꯑꯗꯨ ꯍꯔꯥꯎ ꯃꯊꯣꯏ ꯀꯥꯔ ꯃꯥꯜꯂꯦ꯫ ꯂꯤꯔꯤ ꯁꯤꯠꯂꯤꯕ ꯃꯥꯂꯪꯒꯤ ꯇꯥꯟꯊꯥ ꯆꯥꯅ ꯐꯦꯔꯦ ꯐꯦꯔꯦ ꯍꯥꯏꯔꯤ꯫ ꯄꯥꯝꯕꯤꯁꯤꯡ ꯑꯗꯨꯒꯤ ꯃꯇꯧꯅ ꯅꯣꯡꯗꯥꯏꯔꯦꯝꯕꯒꯤ ꯄꯨꯛꯅꯤꯡꯕꯨ ꯈꯨꯗꯨꯝ ꯆꯤꯡꯁꯤꯟꯈ꯭ꯔꯦ꯫ ꯅꯨꯡꯄꯥꯜ ꯑꯅꯤꯃꯛ ꯑꯇꯣꯞꯄ ꯇꯥꯏꯕꯪꯄꯥꯜ ꯑꯃꯗ ꯄꯨꯈꯤꯔꯝꯃꯤ꯫ ꯑꯇꯞꯄ ꯅꯨꯡꯁꯤꯠꯀꯤ ꯁꯥꯍꯨꯝꯂꯛꯇ ꯄꯤꯛꯇꯛ ꯇꯧꯕ ꯅꯨꯄꯤꯒꯤ ꯈꯣꯟꯖꯦꯜ ꯑꯃꯁꯨ ꯅꯤꯟꯗꯨꯅ ꯄꯨꯔꯛꯂꯤ꯫ ꯄꯨꯔꯛꯂꯤꯕ ꯈꯣꯟꯖꯦꯜ ꯑꯗꯨ ꯅꯣꯡꯗꯥꯏꯔꯦꯝꯕꯒꯤ ꯅꯥꯀꯣꯡꯁꯤꯡꯖꯥ ꯌꯩꯔꯔꯦ꯫ "ꯆꯔꯥꯡ!" ꯃꯤꯡꯒꯧ ꯑꯁꯤꯅ ꯅꯥꯀꯣꯡꯗ ꯌꯩꯔꯕꯗ ꯅꯣꯡꯗꯥꯏꯔꯦꯝꯕ ꯃꯤꯠ ꯐꯠ ꯎꯏꯁꯤꯜꯂꯤ꯫ ꯇꯥꯔꯛꯂꯤꯕ ꯈꯣꯟꯖꯦꯜ ꯑꯗꯨ ꯃꯥꯏꯀꯩ ꯀꯗꯣꯝꯗꯒꯤ ꯂꯥꯛꯂꯤꯕꯅꯣ ꯐꯥꯖꯤꯟꯅꯕ ꯍꯣꯠꯅꯩ꯫ ꯑꯗꯨꯕꯨ ꯑꯔꯦꯝꯕꯅꯤ ꯃꯥꯅ ꯍꯣꯠꯅꯖꯔꯤꯕꯗꯨ꯫ ꯋꯥꯈꯜꯅ ꯀꯥ ꯍꯦꯟꯅ ꯂꯨꯞꯁꯤꯟꯈꯤꯕꯅ ꯁꯦꯔꯥꯟ ꯇꯨꯔꯥꯟ ꯄꯪꯇꯥꯗ ꯇꯥꯔꯤꯕꯅꯤ꯫ "ꯅꯨꯄꯥꯅꯤ ꯀꯥꯏꯅ ꯄꯨꯔꯥ ꯆꯔꯥꯡ꯫ ꯃꯀꯣꯛꯁꯤꯅ ꯃꯔꯣꯜ ꯑꯃ ꯎꯆꯦꯛ ꯃꯀꯣꯟꯁꯤ ꯉꯥꯏꯔꯦ, ꯄꯨꯡꯐꯥ ꯐꯥꯏ꯫ ꯉꯥꯅꯨ ꯃꯔꯨꯝ ꯑꯣꯜꯂꯨ ꯌꯥꯗꯕ ꯑꯅꯤ ꯑꯍꯨꯝ ꯂꯩꯌꯦ, ꯄꯨꯔꯛꯀꯦ꯫ ꯅꯪꯒꯤ ꯅꯀꯣꯛꯇꯨꯗ ꯈꯔ ꯊꯝꯁꯤ꯫ ꯁꯣꯏꯗꯅ ꯉꯥꯅꯨ ꯃꯆꯥ ꯑꯣꯟꯒꯅꯤ꯫ ꯆꯔꯥꯡ ꯆꯃꯣꯠꯅꯕ ꯄꯥꯈꯪ ꯂꯨꯋꯥꯎꯕꯧ, ꯅꯪꯕꯨ ꯀꯅꯥꯅ ꯄꯥꯝꯕꯤꯗꯣꯏꯅꯣ? ꯑꯩꯇꯕꯨ ꯅꯨꯄꯥ ꯐꯪꯗꯕꯒꯤ ꯄꯥꯝꯕꯤꯕ ꯁꯥꯁꯤꯟꯅꯩꯅꯤ꯫ ꯅꯨꯄꯥ ꯑꯇꯣꯞꯄ ꯍꯦꯛ ꯐꯪꯕꯒ ꯅꯉꯣꯟꯗ ꯃꯥꯏ ꯁꯨꯡꯂꯩ ꯂꯩꯁꯤꯟꯕꯤꯔꯛꯑꯣꯏ꯫" ꯈꯪꯍꯥꯏ ꯈꯪꯖꯤꯟ ꯑꯣꯏꯅ ꯈꯪꯀꯧ ꯀꯧꯔꯛꯏ, "ꯏꯆꯟ!" ꯎꯏꯁꯤꯜꯂꯤꯕ ꯃꯃꯤꯠ ꯑꯗꯨꯁꯨ ꯐꯠ ꯄꯥꯡꯊꯣꯔꯛꯏ꯫ ꯈꯜꯂꯨꯕꯒ ꯑꯣꯏꯔꯝꯕꯒ ꯅꯣꯡꯃꯗꯣꯜꯒ ꯃꯥꯂꯦꯝꯒ ꯈꯦꯠꯅꯕꯒꯨꯝ ꯑꯣꯟꯅ ꯇꯩꯅꯔꯝꯂꯦ꯫ ꯏꯆꯟꯒꯤ ꯃꯍꯨꯠꯇ ꯃꯤꯠꯃꯥꯡꯗ ꯃꯃꯥ ꯀꯨꯁꯨꯝꯒ ꯃꯅꯦ ꯅꯥꯎꯕꯤꯒꯁꯨ ꯁꯧꯔꯥꯡꯅꯕ ꯃꯥꯏꯊꯣꯡ ꯄꯨꯔꯒ ꯃꯥꯕꯨ ꯌꯦꯡꯂꯒ ꯂꯦꯞꯂꯝꯃꯤ꯫ ꯅꯣꯡꯗꯥꯏꯔꯦꯝꯕ ꯄꯨꯡꯉꯛ ꯉꯛꯅ ꯍꯥꯏꯔꯞ ꯀꯣꯏꯌꯦꯡ ꯌꯦꯡꯉꯤ꯫ ꯃꯆꯥꯒꯤ ꯃꯇꯧ ꯎꯔꯒ ꯀꯨꯁꯨꯝ ꯍꯤꯡ ꯀꯥꯔꯦ꯫ ꯇꯞꯊꯒꯦ ꯈꯟꯖꯔꯝꯕꯅꯤ, ꯌꯥꯔꯛꯇ꯭ꯔꯦ꯫ "ꯅꯨꯄꯤꯗꯨ ꯊꯤꯔꯤꯕ ꯌꯦꯡꯉꯤꯕꯅꯤꯅꯦ꯫" ꯅꯣꯡꯗꯥꯏꯔꯦꯝꯕꯅ, ꯏꯁꯤꯡ ꯆꯥꯏꯔꯝꯕ ꯄꯦꯔꯦ ꯑꯗꯨ ꯂꯩꯃꯥꯏꯗ ꯇꯞꯅ ꯊꯝꯃꯤ꯫ ꯆꯠꯈꯤꯗꯧꯕꯒꯤ ꯃꯃꯤ ꯎꯔꯛꯏ꯫ ꯑꯗꯨꯅ ꯅꯥꯎꯕꯤꯅ ꯈꯥꯝꯃꯛꯏ꯫ "ꯆꯠꯈꯤꯅꯨ, ꯅꯔꯤꯡꯖꯦꯜ ꯂꯩꯔꯗꯤ ꯃꯥꯌꯣꯛꯅꯅ ꯋꯥꯔꯤ ꯁꯥꯟꯅꯈꯤꯁꯤ꯫" ꯅꯣꯡꯗꯥꯏꯔꯦꯝꯕ ꯁꯣꯔ ꯀꯥꯝꯊꯣꯛꯏ, ꯑꯗꯨꯒ, "ꯀꯩ ꯋꯥꯔꯤꯅꯣꯅꯦꯅꯦ? ꯍꯟꯖꯤꯟꯕ ꯋꯥꯔꯤ ꯁꯥꯟꯅꯕꯒꯤ ꯀꯥꯟꯅꯕꯁꯤꯕꯨ ꯀꯔꯤꯅꯣ? ꯐꯠꯇꯕꯅ ꯁꯧ ꯁꯥꯔꯕ ꯋꯥꯈꯜꯗꯨꯅ ꯍꯦꯟꯅ ꯏꯃꯨꯡꯁꯦ ꯂꯩꯇꯥꯍꯟꯗ꯭ꯔꯦ꯫ ꯇꯨꯝꯕ ꯆꯥꯕ ꯃꯐꯝ ꯃꯔꯥꯡ ꯑꯃꯠꯇ ꯈꯪꯗ꯭ꯔꯦ꯫" ꯃꯆꯥꯒꯤ ꯃꯥꯡꯗ ꯆꯣꯡꯁꯤꯜꯂꯒ ꯀꯨꯁꯨꯝꯅ ꯁꯥꯎꯅ, "ꯑꯩꯈꯣꯏꯅ ꯉꯥꯡꯕ ꯇꯥꯗ꯭ꯔꯤ ꯃꯈꯩ ꯇꯨꯝꯐꯝ ꯆꯥꯐꯝ ꯈꯪꯖꯗꯕ ꯇꯥꯕꯅꯤ꯫ ꯅꯦꯅꯥ ꯇꯥꯅ ꯏꯪꯅ ꯇꯞꯅ ꯄꯥꯟꯁꯤ ꯍꯥꯏꯔꯕꯗꯤ ꯑꯩꯈꯣꯏꯅ ꯍꯥꯏꯕꯗ ꯏꯟꯕ ꯇꯥꯕ꯫" "ꯑꯩꯕꯨ ꯀꯌꯥꯃꯨꯛ ꯌꯥꯝꯅ ꯂꯝ ꯍꯦꯜꯂꯒꯦ, ꯏꯃꯥ? ꯍꯪꯒꯠꯅ ꯈꯨꯝꯕ ꯉꯝꯈꯠꯂꯛꯏꯕ ꯅꯪꯕꯨ ꯂꯝ ꯍꯦꯟꯗꯦ ꯑꯁꯤꯔꯣ?" "ꯃꯔꯝ ꯆꯥꯗꯕꯒꯤꯅꯤ, ꯏꯃꯥ꯫ ꯑꯩꯅ ꯌꯥꯅꯤꯡꯗꯕ ꯃꯐꯝ ꯑꯣꯏꯕꯒꯤ꯫ ꯏꯃꯥ ꯍꯣꯏꯅ ꯍꯧꯖꯤꯛ ꯍꯥꯏꯔꯤꯕ ꯋꯥꯗꯨ ꯅꯠꯇꯕ ꯃꯈꯩꯗꯤ ꯅꯆꯥꯅ ꯍꯦꯛꯇꯣꯛꯄ ꯇꯧꯔꯣꯏ꯫ ꯑꯗꯨꯕꯨ꯫" ꯅꯥꯎꯕꯤꯅ, "ꯂꯥꯏ ꯁꯥꯟꯅꯕꯤ ꯅꯨꯄꯤ ꯃꯃꯥ ꯃꯆꯥ ꯑꯗꯨꯕꯨ ꯊꯥꯗꯣꯛꯄ ꯉꯝꯃꯣꯏ ꯑꯁꯤ ꯅꯠꯇ꯭ꯔꯣ?" "ꯉꯝꯕ ꯉꯝꯗꯕ ꯇꯣꯈꯥꯏꯅ ꯊꯝꯈ꯭ꯔꯒ, ꯂꯥꯏ ꯁꯥꯟꯅꯕꯤꯅꯤ, ꯃꯤ ꯁꯦꯝꯖꯤꯟꯕ ꯑꯗꯨ ꯑꯗꯥ ꯑꯝꯇ ꯀꯥꯏꯗꯅꯣꯃ ꯊꯝꯈ꯭ꯔꯣ꯫ ꯃꯗꯨ ꯌꯥꯝ ꯍꯩꯅꯗꯦ ꯑꯩ꯫" ꯀꯨꯁꯨꯝꯅ, "ꯐꯔꯦ, ꯐꯔꯦ, ꯅꯪꯅ ꯍꯩꯅꯗ꯭ꯔꯕꯅꯤꯅ ꯁꯨꯡꯄꯟ ꯄꯜꯂꯛꯑꯔꯣꯏ꯫ ꯇꯧꯕꯇꯕꯨ ꯅꯪꯒꯤ ꯅꯈ꯭ꯋꯥꯡꯗ ꯁꯤꯔꯤꯕ ꯖꯟꯇ꯭ꯔꯗꯨ ꯂꯧꯊꯣꯛꯑꯁꯤ꯫" ꯅꯣꯡꯗꯥꯏꯔꯦꯝꯕ ꯌꯥꯅꯤꯡꯗꯅ ꯃꯃꯥꯕꯨ ꯌꯦꯡꯂꯒ ꯍꯪꯉꯤ, "ꯀꯔꯤꯒꯤꯅꯣ ꯃꯁꯤ ꯂꯧꯊꯣꯛꯇꯣꯏꯁꯤꯅ?" ꯅꯥꯎꯕꯤꯅ, "ꯃꯔꯝ ꯍꯪꯒꯅꯨ, ꯃꯗꯨ ꯄ꯭ꯔꯞ ꯄ꯭ꯔꯞ ꯊꯨꯅ ꯂꯧꯊꯣꯛꯎ, ꯃꯈꯥ ꯀꯣꯟꯅ ꯉꯥꯡꯅꯁꯤ꯫" ꯅꯣꯡꯗꯥꯏꯔꯦꯝꯕꯅ, "ꯉꯝꯃꯣꯏ꯫" ꯅꯥꯎꯕꯤꯅ, "ꯉꯝꯗꯕ ꯌꯥꯔꯣꯏ, ꯂꯧꯊꯣꯔꯛꯑꯣ ꯍꯥꯟꯅ꯫" ꯀꯨꯁꯨꯝꯅ, "ꯍꯥꯏ, ꯑꯅꯝ ꯀꯟꯒꯅꯨ, ꯂꯧꯊꯣꯔꯛꯑꯣ ꯍꯥꯏꯗꯤ ꯂꯧꯊꯣꯔꯛꯑꯣ꯫ ꯃꯗꯨ ꯂꯧꯊꯣꯛꯄꯒ ꯅꯪ ꯄꯣꯞ ꯋꯥꯈꯜ ꯇꯥꯗꯣꯏꯅꯤ꯫ ꯀꯗꯥꯏ, ꯏꯃꯥ ꯂꯧꯊꯣꯛꯀꯦ, ꯅꯪ ꯂꯧꯊꯣꯛꯄ ꯉꯝꯗ꯭ꯔꯕꯁꯨ꯫" ꯃꯃꯥꯅ ꯐꯨꯔꯤꯠ ꯆꯤꯡꯈꯠꯀꯦ ꯇꯧꯏ꯫ ꯅꯣꯡꯗꯥꯏꯔꯦꯝꯕꯅ ꯃꯃꯥꯒꯤ ꯈꯨꯠꯇꯨ ꯏꯟꯊꯣꯛꯏ꯫ ꯑꯗꯨꯒ ꯃꯁꯥꯁꯨ ꯍꯟꯗꯣꯛꯂꯒ ꯄꯤꯁꯨꯝꯒꯗꯨ ꯇꯞ ꯇꯥꯅ ꯁꯨꯛꯆꯤꯟꯈ꯭ꯔꯦ꯫ ꯁꯥꯎꯕꯗ ꯌꯥꯗ꯭ꯔꯕꯅꯤ꯫ "ꯅꯠꯇꯦ, ꯏꯃꯥ ꯍꯣꯏꯅ ꯈꯟꯕꯤꯔꯤꯁꯤ ꯀꯩꯅꯣ?" "ꯌꯦꯡꯉꯨꯅꯦ ꯃꯁꯦ!" ꯅꯥꯎꯕꯤꯅ, "ꯅꯈꯣꯡ ꯅꯈꯨꯠ ꯄꯨꯟꯁꯤꯜꯂꯒ ꯅꯝꯗꯅ ꯂꯧꯊꯣꯛꯆꯅꯤ, ꯐꯖꯅ ꯍꯥꯏꯕꯗ ꯌꯥꯗ꯭ꯔꯗꯤ꯫" ꯅꯣꯡꯗꯥꯏꯔꯦꯝꯕ ꯃꯈꯥ ꯇꯥꯅ ꯈꯨꯝꯅꯤꯡꯗ꯭ꯔꯦ꯫ ꯑꯗꯨꯅ ꯆꯠꯈꯤꯒꯦ ꯇꯧꯏ꯫ ꯃꯃꯥꯅ ꯈꯨꯠꯂꯩ ꯊꯨꯅ ꯃꯆꯥꯕꯨ ꯇꯥꯞ ꯐꯥꯏ꯫ "ꯀꯗꯥꯏꯗꯅꯣ ꯆꯠꯇꯧꯔꯤꯗꯣ?" ꯅꯣꯡꯗꯥꯏꯔꯦꯝꯕ ꯁꯥꯎꯅꯤꯡꯕꯅ ꯃꯁꯥꯗꯨ ꯊꯛ ꯊꯛ ꯅꯤꯛꯏ꯫ ꯑꯄꯣꯛꯄꯤ ꯃꯃꯥꯅꯤꯅ ꯇꯥꯏꯅꯐꯝꯁꯨ ꯈꯪꯗ ꯏꯁꯤꯡ ꯆꯥꯏꯔꯤꯕ ꯄꯦꯔꯦꯗꯨ ꯁꯥꯐꯨ ꯀꯟꯅ ꯂꯥꯛꯇꯨꯅ ꯀꯥꯎꯊꯣꯔꯛꯏ꯫ ꯀꯨꯁꯨꯝꯒ ꯅꯥꯎꯕꯤꯒꯁꯨ ꯈꯪꯄ꯭ꯔꯦꯛ ꯈꯪꯏ꯫ ꯇꯥꯟꯖꯥ ꯑꯁꯤ ꯂꯧꯔꯒ ꯅꯣꯡꯗꯥꯏꯔꯦꯝꯕ ꯇꯦꯔꯦꯁꯇꯒꯤ ꯀꯨꯝꯊꯈ꯭ꯔꯦ꯫ ꯀꯨꯁꯨꯝꯒ ꯅꯥꯎꯕꯤꯒꯁꯨ ꯄꯥꯝꯕꯩ ꯂꯩꯖꯗꯅ ꯌꯦꯡꯖꯔꯒ ꯂꯩꯍꯧꯏ꯫ ꯑꯁꯥꯎꯕꯅ ꯃꯥꯡꯑꯣꯏꯅꯗꯨꯅ ꯊꯣꯔꯛꯄ ꯅꯣꯡꯗꯥꯏꯔꯦꯝꯕ ꯌꯨ ꯌꯣꯟꯐꯝ ꯑꯃꯗ ꯆꯪꯂꯦ, ꯑꯗꯨꯒ ꯇꯞ ꯇꯥꯅ ꯊꯛꯆꯤꯜꯂꯤ꯫ ꯑꯉꯛꯄꯅꯤ, ꯑꯗꯨꯛ ꯌꯥꯝ ꯊꯛꯄꯗꯨ ꯃꯈꯣꯡ ꯀꯥꯔꯟ ꯐꯥꯎ ꯆꯟꯗꯦ꯫ ꯆꯨꯝꯅ ꯑꯗꯨꯝ ꯕꯨꯂꯦꯠꯇꯨ ꯊꯧꯔꯒ ꯂꯥꯛꯏ꯫ ꯏꯆꯟꯍꯣꯏꯒꯤ ꯈꯨꯟꯗꯨꯗ ꯑꯃꯨꯛ ꯍꯟꯅ ꯌꯧꯒꯗꯕ ꯈꯔ ꯋꯥꯠꯂꯤꯉꯩ ꯅꯥꯎꯕꯒ ꯊꯦꯡꯅꯩ꯫ ꯅꯣꯡꯗꯥꯏꯔꯦꯝꯕꯅ, "ꯅꯥꯎꯕ, ꯉꯥꯏꯈꯣ꯫" ꯅꯥꯎꯕꯁꯨ ꯅꯣꯡꯗꯥꯏꯔꯦꯝꯕꯕꯨ ꯐꯅ ꯅꯨꯡꯁꯤꯔꯕꯁꯨ ꯀꯨꯁꯨꯝꯒꯤ ꯋꯥꯉꯥꯡ ꯁꯉꯥꯡ ꯇꯥꯍꯧꯕ ꯑꯃꯗꯤ ꯃꯑꯣꯡ ꯃꯇꯧ ꯎꯍꯧꯕꯅ ꯍꯤꯡ ꯀꯥꯔꯦ꯫ ꯈ꯭ꯋꯥꯏꯗꯒꯤ ꯍꯩꯅꯗꯕ ꯇꯨꯀꯠꯆꯕ ꯃꯤꯁꯛ ꯑꯃ ꯊꯦꯡꯅꯕꯒ ꯆꯞ ꯃꯥꯟꯅꯔꯦ꯫ ꯄꯩꯊꯣꯛꯑꯒ ꯁꯨꯛꯇꯣꯛꯑꯒ ꯂꯩ꯫ ꯌꯨꯒꯤ ꯃꯌꯥꯏꯅ ꯅꯣꯡꯗꯥꯏꯔꯦꯝꯕ ꯇꯞꯅ ꯃꯈꯣꯡ ꯊꯥꯡꯏ꯫ ꯅꯣꯛꯃꯤ ꯅꯣꯛꯃꯤꯁꯨ ꯇꯧꯏ꯫ ꯅꯥꯎꯕꯒꯤ ꯒꯥꯔꯤꯒꯤ ꯃꯃꯥꯏꯗꯨ ꯄꯥꯏꯔꯒ, "ꯅꯥꯎꯕ, ꯅꯪ ꯀꯗꯥꯏ ꯆꯠꯇꯣꯏꯅꯣ?" ꯅꯥꯎꯕꯅ, "ꯑꯩꯕꯨꯔꯣ? ꯑꯣ, ꯊꯥꯎꯊꯤ ꯇꯩꯕ ꯂꯋꯥꯏ ꯃꯆꯥꯅꯤꯅ ꯏꯔꯣꯏ ꯂꯥꯏꯑꯣꯏꯅꯕ ꯕꯣꯔꯥ ꯂꯩꯕ ꯆꯠꯂꯤꯕ꯫" "ꯀꯔꯤꯅꯣ ꯑꯗꯨꯛ ꯁꯥꯎꯔꯤꯗꯨꯕꯣ? ꯑꯩ ꯌꯨ ꯊꯛꯄꯒꯤ ꯍꯩꯅꯗ꯭ꯔꯕꯣ?" ꯅꯥꯎꯕ ꯆꯤꯟꯕꯥꯟ ꯆꯤꯡꯂꯒ ꯎꯁꯤꯠꯇꯕ ꯃꯤꯠꯌꯦꯡꯒ ꯂꯣꯏꯅꯅ, "ꯅꯪ ꯌꯨ ꯊꯛꯑꯒ ꯑꯩ ꯀꯔꯤ ꯃꯔꯝꯒꯤ ꯁꯥꯎꯗꯣꯏꯕ? ꯁꯪꯖꯗꯦ ꯑꯩꯈꯣꯏ, ꯅꯣꯏ ꯁꯦꯜ ꯊꯨꯝ ꯄꯥꯏꯕ ꯃꯆꯥ ꯃꯁꯨꯒ ꯁꯥꯎꯖꯕ꯫ ꯀꯤꯕꯨ ꯀꯤ, ꯑꯃꯨꯛ ꯅꯪ ꯍꯥꯠꯇꯧꯔꯦꯅ ꯁꯟꯗꯣꯛꯄꯤꯒꯦ ꯍꯥꯏꯔꯣ? ꯑꯩꯈꯣꯏ ꯑꯉꯥꯡ ꯌꯥꯝ ꯑꯣꯏꯖꯔꯤ, ꯕꯗꯅꯥꯝꯒ ꯆꯥꯕ ꯉꯝꯖꯈꯤꯔꯣꯏ꯫" ꯅꯣꯡꯗꯥꯏꯔꯦꯝꯕꯁꯨ ꯅꯥꯎꯕꯒꯤ ꯃꯇꯧ ꯑꯁꯤꯗ ꯃꯍꯥꯛꯅ ꯆꯤꯡꯅꯔꯤꯕ ꯑꯗꯨ ꯃꯌꯦꯛ ꯁꯦꯡꯒꯠꯂꯛꯏ꯫ ꯊꯑꯣꯏꯅ ꯅꯥꯎꯕꯒꯤ ꯑꯁꯥꯎꯕ ꯑꯗꯨ ꯍꯦꯟꯒꯠꯅꯕ ꯇꯧꯁꯤꯜꯂꯤ꯫ ꯁꯥꯎꯔꯦ ꯈꯪꯂꯕꯁꯨ ꯅꯣꯛꯀ꯭ꯔꯦꯝ ꯍꯥꯏꯒꯦꯝꯅꯗꯨꯅ ꯏꯀꯥꯏ ꯈꯪꯁꯤꯟꯅꯗꯅ ꯅꯣꯡꯗꯥꯏꯔꯦꯝꯕꯅ, "ꯀꯅꯥꯅ ꯀꯔꯤ ꯁꯟꯗꯣꯛꯀꯗꯧꯔꯤꯕ? ꯕꯗꯅꯥꯝꯕꯨ ꯄꯪꯆꯥꯗ ꯆꯥ ꯌꯥꯕ꯭ꯔꯣ? ꯅꯪꯒꯤꯁꯦ ꯑꯩꯕꯨ ꯍꯥꯠꯅꯤꯡꯕꯒꯤ ꯋꯥꯔꯣ? ꯏꯅꯥꯎꯅꯕꯨ ꯍꯥꯠꯅꯤꯡꯉꯗꯤ ꯍꯥꯠꯇꯣꯛꯆꯧꯑꯣ꯫ ꯂꯩꯃꯥꯏꯁꯤꯗ ꯁꯥꯡꯅ ꯇꯤꯡꯊꯣꯛꯀꯦꯅꯦ, ꯏꯊꯛꯁꯤꯗ ꯇꯛꯈꯥꯏꯔꯒ ꯆꯠꯆꯧ꯫" ꯅꯥꯎꯕ ꯅꯣꯡꯗꯥꯏꯔꯦꯝꯕꯕꯨ ꯈꯥꯅ ꯌꯦꯡꯉꯤ꯫ ꯃꯗꯨ ꯎꯁꯤꯟꯅꯗꯅ ꯅꯣꯡꯗꯥꯏꯔꯦꯝꯕꯅ ꯅꯥꯎꯕꯒꯤ ꯃꯈꯨꯠꯇꯨ ꯄꯥꯏꯔꯒ ꯆꯤꯡꯒꯦ ꯇꯧꯏ꯫ ꯅꯣꯡꯗꯥꯏꯔꯦꯝꯕꯅ, "ꯂꯥꯎꯅꯦ ꯅꯥꯎꯕ!" ꯅꯥꯎꯕꯗꯨ ꯌꯥꯝ ꯁꯥꯎꯅ ꯅꯣꯡꯗꯥꯏꯔꯦꯝꯕꯒꯤ ꯃꯈꯨꯠꯇꯨ ꯀꯟꯊꯣꯛꯏ꯫ ꯑꯗꯨꯒ, "ꯑꯩꯁꯦ ꯀꯔꯤ ꯑꯣꯏꯅ ꯎꯒꯦ ꯗꯗꯥ? ꯏ ꯀꯥꯔꯛꯀꯅꯤ꯫ ꯈꯣꯏꯗꯧꯅ ꯈꯣꯏꯗꯧ ꯁꯥꯎꯒꯠꯄꯅꯤ꯫ ꯅꯃꯥꯃꯛꯀꯤ ꯁꯛꯇꯥꯅꯤ꯫ ꯈꯔ ꯅꯨꯡꯁꯤꯔꯝꯕꯗꯨ ꯈꯨ ꯇꯔꯦꯠꯃꯨꯛ ꯈꯥꯔꯦ꯫ ꯆꯠꯊꯣꯛꯑꯣ ꯑꯁ꯭ꯋꯥꯏꯗ꯫" ꯃꯥꯅ ꯈꯪꯅꯤꯡꯕꯗꯨ ꯄꯣꯞ ꯇꯥꯔꯦ꯫ ꯅꯣꯡꯗꯥꯏꯔꯦꯝꯕ ꯍꯔꯥꯎꯕ ꯄꯣꯛꯆꯩ꯫ "ꯑꯣ, ꯑꯩꯈꯣꯏ ꯃꯥꯁꯨ ꯈꯪꯕ ꯑꯣꯏꯔꯦ꯫ ꯅꯪꯗꯤ ꯀꯔꯝ ꯍꯥꯏꯅ ꯈꯪꯉꯤꯕ?" ꯅꯥꯎꯕꯅ, "ꯏꯀꯥꯏ ꯈꯪꯗꯕ ꯇꯧꯅꯨ ꯗꯗꯥ꯫ ꯅꯃꯥ ꯍꯤꯡꯆꯥꯕꯤꯗꯨꯅ ꯂꯩꯀꯥꯏ ꯁꯔꯥꯁꯟꯅ ꯏꯆꯦꯒ ꯏꯃꯥ ꯑꯌꯤꯡꯕꯤꯒꯕꯨ ꯈꯣꯡꯒꯣꯏꯅꯔꯝꯃꯤꯗꯨ ꯗꯗꯥꯒꯤ ꯃꯔꯝꯒꯤ꯫" ꯑꯩꯒꯤ ꯃꯔꯝꯒꯤ? ꯅꯠꯇ꯭ꯔꯕꯗꯤ? ꯅꯥꯛ ꯇꯛꯈꯤꯅꯤ꯫ ꯅꯨꯡꯁꯤꯈ꯭ꯔꯕ ꯏꯆꯦ ꯑꯗꯨ ꯏꯃꯤꯠꯁꯤꯅ ꯎꯕ ꯐꯪꯈꯤꯗ꯭ꯔꯤꯁꯦ꯫ ꯏꯀꯥꯏ ꯅꯨꯡꯁꯤ ꯌꯥꯅꯗꯨꯅ ꯀꯔꯤꯒꯨꯝꯕ ꯏꯆꯦꯅ ꯐꯠꯇ ꯅꯨꯡꯗ ꯊꯣꯛꯂꯝꯂꯕꯗꯤ ꯅꯥꯎꯕ ꯀꯅꯥꯅꯣ ꯈꯪꯂꯝꯒꯅꯤ꯫ ꯏꯈꯨꯠꯁꯤꯅꯅꯦ ꯊꯥꯡꯄꯥꯛ ꯑꯃ ꯄꯥꯏꯔꯒ ꯆꯕꯠ ꯆꯕꯠ ꯌꯥꯟꯊꯠꯂꯝꯒꯅꯤ꯫ ꯅꯔꯥꯏꯕꯛ ꯐꯕꯅꯤ, ꯑꯗꯨꯃꯛꯇꯤ ꯊꯣꯛꯈꯤꯗ꯭ꯔꯦ꯫ ꯃꯈꯥ ꯇꯥꯅ ꯂꯩꯀꯥꯏꯗ ꯆꯒꯠ ꯆꯒꯠ ꯏꯆꯦꯕꯨ ꯊꯤꯕ ꯂꯥꯛꯀꯅꯨ꯫ ꯀꯌꯥ ꯃꯑꯣꯡ ꯆꯥꯔꯣꯏ꯫ ꯄꯣꯛꯃꯤꯟꯅꯕ ꯈꯛꯇ ꯃꯆꯤꯟ ꯃꯧꯄ꯭ꯋꯥ ꯅꯠꯇꯦ꯫ ꯅꯈꯣꯏ ꯑꯗꯨꯋꯥꯏꯗ ꯆꯥꯎꯈꯠꯄ ꯁꯥꯔꯤꯕꯅꯤ ꯀꯥꯏꯅ ꯄꯣꯛꯃꯤꯟꯅꯕ ꯅꯆꯤꯟ ꯅꯅꯥꯎ ꯐꯥꯎ ꯄꯨꯈꯝ ꯇꯣꯈꯥꯏ ꯇꯣꯈꯥꯏ ꯆꯥꯅꯕꯗꯨ ꯅꯠꯇꯦꯅꯦ꯫ ꯂꯩꯀꯥꯏ ꯑꯃꯗ ꯍꯤꯡꯃꯤꯟꯅꯔꯕꯗꯤ ꯏꯆꯤꯟ ꯏꯅꯥꯎꯗꯒꯤ ꯍꯦꯜꯂꯤ꯫ ꯑꯃꯅ ꯑꯃꯒꯤꯗꯃꯛ ꯁꯤꯕ ꯀꯤꯅꯗꯦ꯫ ꯃꯁꯦ ꯈꯪꯖꯤꯜꯂꯨ꯫ ꯅꯣꯏ ꯅꯃꯥꯗꯨꯗ ꯍꯥꯏꯌꯨ, ꯏꯆꯦꯅ ꯅꯆꯥꯅꯨꯄꯥ ꯐꯥꯕ ꯅꯠꯇꯦ, ꯅꯆꯥꯅꯨꯄꯥꯅ ꯏꯆꯦ ꯀꯣꯏꯊꯠ ꯊꯠꯂꯒ ꯅꯝꯗꯨꯅ ꯐꯥꯕꯅꯤ ꯍꯥꯏꯔꯨꯆꯣ꯫ ꯅꯣꯡꯗꯥꯏꯔꯦꯝꯕ ꯁꯛꯐꯝ ꯈꯪꯍꯟ ꯍꯟꯖꯤꯟꯈ꯭ꯔꯦ꯫ ꯑꯁꯥꯎꯕ ꯃꯥꯏꯊꯣꯡꯗꯤ ꯅꯠꯇꯦ, ꯅꯨꯡꯄꯥꯜ ꯑꯅꯤꯃꯛꯇ ꯍꯥꯏꯒꯠꯂꯛꯂꯤꯕ ꯁꯥꯎꯅꯤꯡꯕꯒꯤ ꯏꯆꯦꯜ ꯑꯗꯨ ꯂꯥꯛꯁꯤꯟꯅꯕ ꯍꯣꯠꯅꯖꯔꯤꯕꯅꯤ꯫ ꯅꯥꯎꯕꯅ, "ꯍꯟꯗꯣ, ꯗꯥꯎ ꯊꯨꯝꯕ ꯌꯥꯒꯗꯕ ꯃꯥꯟꯗꯦ꯫ ꯑꯩꯅ ꯍꯥꯏꯔꯤꯁꯦ ꯀꯥꯎꯗꯕ ꯐꯩ꯫ ꯃꯔꯝ ꯆꯥꯗꯅ ꯑꯩꯈꯣꯏ ꯂꯩꯀꯥꯏꯗ ꯂꯥꯛꯀꯅꯨ꯫ ꯑꯩꯈꯣꯏꯒꯤ ꯈꯨꯟꯗ ꯅꯪꯒꯤ ꯃꯣꯡꯐꯝ ꯑꯣꯏꯍꯟꯅꯤꯡꯗꯦ꯫ ꯑꯗꯨꯒ ꯑꯩꯁꯨ ꯀꯩꯁꯨꯝꯁꯪꯗ ꯂꯩꯅꯤꯡꯗꯦ꯫ ꯅꯪꯁꯨ ꯑꯩꯁꯨ ꯄꯨꯟꯅ ꯃꯥꯡꯃꯤꯟꯅꯕ ꯄꯥꯝꯗꯦ꯫" ꯏꯟꯈꯠꯂꯛꯄ ꯄꯥꯈꯪ ꯃꯆꯥ ꯇꯅꯧ ꯇꯅꯧꯔꯤꯕ ꯅꯥꯎꯕꯅꯤ꯫ ꯑꯗꯨꯕꯨ ꯃꯆꯦꯒꯤꯗꯃꯛꯇꯗꯤ ꯄꯥꯝꯕꯣꯝ ꯇꯤꯡꯗꯨꯅ ꯅꯣꯡꯗꯥꯏꯔꯦꯝꯕꯒꯤ ꯏꯃꯨꯡꯅ ꯍꯦꯟꯖꯤꯜꯂꯛꯄ ꯌꯥꯔꯣꯏ ꯈꯪꯍꯜꯂꯝꯂꯒ ꯊꯧꯁꯥ ꯋꯥꯁꯥꯗꯅ ꯅꯣꯡꯗꯥꯏꯔꯦꯝꯕꯕꯨ ꯊꯩꯔꯒ ꯆꯠꯈꯤꯔꯝꯃꯤ꯫ ꯅꯣꯡꯗꯥꯏꯔꯦꯝꯕꯗꯨ ꯎꯌꯨꯡꯗꯧꯅ ꯂꯦꯞꯈꯤꯕ ꯃꯑꯣꯡꯗꯨꯗꯒꯤ ꯃꯆꯤ ꯂꯦꯡꯗꯦ꯫ ꯃꯍꯥꯛꯅ ꯈꯜꯂꯨꯗꯕ, ꯊꯥꯖꯔꯨꯗꯕ ꯉꯥꯛꯇ ꯊꯣꯛꯂꯝꯕꯁꯤꯗ ꯄꯨꯕ ꯊꯥꯡꯕ ꯋꯥꯔꯕ ꯄꯣꯠꯂꯨꯝ ꯑꯃ ꯑꯣꯏꯔꯦ꯫ ꯃꯔꯥꯜ ꯂꯩꯖꯗ꯭ꯔꯕꯤ ꯏꯆꯟꯕꯨꯁꯨ ꯄꯥꯎꯊꯣꯛꯄꯤꯔꯦ꯫ ꯈꯜꯂꯨꯕꯗꯗꯤ ꯃꯤꯠꯂꯨ ꯄꯤꯔꯥꯡ ꯏꯍꯧꯔꯛꯏ꯫ ꯑꯁꯥꯎ ꯄꯨꯝꯕ ꯀꯅꯥꯗ ꯍꯩꯊꯅꯤꯡꯉꯛꯏ? ꯑꯄꯣꯛꯄꯤ ꯃꯃꯥ ꯑꯃꯗꯤ ꯃꯅꯦꯒꯤ ꯀꯣꯛꯊꯛꯇ ꯈꯥꯝꯂꯤꯕ ꯕꯨꯂꯦꯠꯇꯨꯒꯤ ꯃꯅꯥꯛꯇ ꯂꯥꯛꯏ꯫ ꯕꯨꯂꯦꯠꯇꯨꯒꯤ ꯃꯅꯥꯛ ꯌꯧꯗ꯭ꯔꯤꯉꯩ ꯍꯦꯟꯊꯣꯏꯅ ꯕꯨꯂꯦꯠꯇꯨꯗ ꯀꯥꯟꯁꯤꯟꯗꯨꯅ ꯐꯝꯖꯤꯜꯂꯛꯏ꯫ ꯊꯣꯏꯕꯤꯁꯨ ꯅꯥꯀꯟꯗ ꯂꯦꯞꯂꯤ꯫ ꯃꯤꯠ ꯄꯥꯡꯕ ꯉꯝꯕꯣꯏ ꯉꯝꯗꯕꯣꯏ ꯇꯨꯀꯠꯆꯕ ꯃꯤꯠꯌꯦꯡ ꯅꯥꯌꯦꯡꯅꯁꯨ ꯅꯣꯡꯗꯥꯏꯔꯦꯝꯕꯕꯨ ꯌꯦꯡꯂꯤ꯫ ꯃꯆꯤꯟꯗꯁꯨ ꯀꯔꯤꯒꯨꯝꯕ ꯑꯃ ꯆꯞ ꯆꯞ ꯁꯥꯏꯔꯤ꯫ ꯅꯣꯡꯗꯥꯏꯔꯦꯝꯕꯅ ꯈ꯭ꯋꯥꯏꯗꯒꯤ ꯇꯨꯀꯠꯆꯕ, ꯍꯩꯅꯗꯕ ꯅꯨꯄꯤ ꯍꯥꯏꯔꯒꯗꯤ ꯍꯦꯟꯊꯣꯏꯅꯤ꯫ ꯃꯥꯃꯨꯛ ꯅꯨꯡꯁꯤꯗꯕ ꯂꯩꯇꯦ, ꯑꯣꯟꯁꯤꯟꯅꯕꯁꯨ ꯇꯜꯂꯤ꯫ ꯑꯗꯨꯅ ꯄꯥꯛꯅ ꯋꯥꯔꯤ ꯁꯥꯟꯅꯗꯦ꯫ ꯇꯧꯔꯤꯕ ꯃꯇꯧꯗꯨꯗ ꯅꯣꯡꯗꯥꯏꯔꯦꯝꯕ ꯅꯤꯁꯥꯒ ꯂꯣꯏꯅ ꯍꯜꯂꯤ꯫ ꯈꯥꯅ ꯍꯦꯟꯊꯣꯏꯕꯨ ꯌꯦꯡꯉꯤ꯫ ꯃꯤꯠꯌꯦꯡꯗꯨꯅ ꯍꯦꯟꯊꯣꯏꯒꯤ ꯃꯁꯥꯗꯨ ꯏꯅꯣꯠ ꯍꯥꯞꯄꯒ ꯃꯥꯟꯅꯈ꯭ꯔꯦ꯫ ꯃꯁꯝꯗꯨ ꯈꯨꯗꯣꯝꯕꯤꯅ ꯎꯪꯗꯨꯅ ꯁꯥꯟꯅꯩ꯫ ꯑꯗꯨꯒ ꯑꯃꯨꯛ ꯍꯥꯏꯔꯛꯏ꯫ ꯍꯦꯟꯊꯣꯏꯅ, "ꯅꯪꯕꯨ ꯂꯝꯍꯥꯡꯁꯤꯗ ꯀꯔꯤ ꯊꯤꯔꯝꯂꯤꯕꯅꯣ? ꯅꯪꯕꯨ ꯅꯨꯡꯁꯤꯕꯤꯗꯕ, ꯅꯪꯕꯨ ꯄꯥꯝꯕꯤꯗꯕ, ꯅꯪꯕꯨ ꯍꯨꯟꯗꯣꯛꯂꯝꯂꯕ ꯅꯨꯄꯤꯗꯨꯒꯤ ꯅꯁꯥ ꯅꯔꯨꯕꯨ ꯑꯗꯨꯛ ꯌꯥꯝ ꯋꯥꯍꯜꯂꯤꯗꯨ ꯀꯔꯤꯒꯤꯅꯣ? ꯑꯗꯨꯒꯤ ꯁꯔꯨꯛ ꯅꯪꯕꯨꯇ ꯂꯥꯏꯅꯤꯡ ꯑꯣꯏꯖꯗꯨꯅ ꯂꯩꯔꯤꯕ ꯑꯩꯒ ꯀꯣꯏꯊꯔꯨꯔꯁꯦ꯫ ꯅꯨꯡꯁꯤꯕꯒꯤ ꯃꯍꯥꯎ ꯃꯌꯦꯛ ꯁꯦꯡꯅ ꯈꯪꯖꯗ꯭ꯔꯤꯕꯗꯨ ꯈꯪꯍꯟꯕꯤꯒꯦ꯫ ꯀꯣꯛꯐꯥꯕꯧ, ꯅꯨꯡꯁꯤꯕ, ꯑꯩꯒꯤ ꯊꯋꯥꯏꯒꯤ ꯃꯕꯨꯡꯉꯣ꯫" ꯊꯣꯏꯕꯤꯁꯨ ꯍꯦꯟꯊꯣꯏꯒꯤ ꯋꯥ ꯄꯥꯡꯁꯤꯜꯂꯛꯏ꯫ "ꯑꯁꯨꯛ ꯅꯪꯕꯨ ꯅꯨꯡꯁꯤꯖꯔꯤꯕ ꯍꯦꯟꯊꯣꯏꯕꯨ ꯅꯪꯅ ꯃꯤꯔꯥꯏꯕꯤꯕꯁꯦ, ꯅꯣꯡꯗꯥꯏꯔꯦꯝꯕ, ꯅꯪ ꯄꯥꯞ ꯁꯣꯏꯗꯅ ꯄꯨꯒꯅꯤ꯫ ꯈꯖꯤꯛ ꯈꯔꯥꯛꯀꯤ ꯄꯥꯞꯇꯤ ꯅꯠꯇꯦ, ꯄꯥꯞ ꯑꯆꯧꯕꯅꯦ ꯄꯨꯗꯧꯔꯤꯕꯗꯨ꯫" ꯅꯣꯡꯗꯥꯏꯔꯦꯝꯕꯅ, "ꯅꯣꯏ ꯑꯅꯤꯅ ꯂꯣꯏꯅ ꯁꯤꯜꯂꯣꯅꯦ꯫ ꯅꯁꯛ ꯑꯅꯤꯗꯣ ꯌꯦꯡꯅꯤꯡꯗꯦ꯫ ꯊꯨꯅ ꯆꯠꯈ꯭ꯔꯣ꯫ ꯅꯠꯇ꯭ꯔꯗꯤ ꯅꯨꯄꯤ ꯑꯣꯏꯔꯁꯨ ꯈꯨꯕꯥꯛꯅ ꯑꯣꯟ ꯑꯣꯟ ꯊꯥꯖꯤꯜꯂꯛꯀꯅꯤ꯫ ꯊꯥꯏꯅꯒꯤ ꯃꯇꯝꯗ ꯅꯨꯄꯤ ꯈꯛꯇꯅ ꯏꯖꯠ ꯗꯥꯕꯤ ꯂꯧꯕꯗꯨ ꯆꯠꯅꯗ꯭ꯔꯕꯅꯤ꯫ ꯅꯨꯄꯥ ꯑꯩꯈꯣꯏꯁꯨ ꯏꯖꯠ ꯗꯥꯕꯤ ꯂꯧꯕꯒꯤ ꯍꯛ ꯂꯩꯔꯕꯅꯤ꯫ ꯑꯗꯨꯅ ꯈꯨꯠ ꯁꯥ ꯌꯧꯔꯛꯇ꯭ꯔꯤꯉꯩ ꯆꯠꯊꯣꯛꯑꯣ꯫" ꯁꯥꯎꯅ ꯉꯥꯡꯂꯛꯏꯕꯗꯨ ꯃꯅꯥꯗ ꯍꯥꯞꯇꯦ, ꯊꯣꯛꯄ ꯑꯃ ꯇꯧꯁꯤꯜꯂꯛꯏ꯫ ꯍꯦꯟꯊꯣꯏꯅ, "ꯅꯪꯅ ꯑꯣꯏꯅ ꯆꯥꯎꯕꯁꯤꯗꯅꯦ ꯑꯩꯅ ꯆꯥꯛꯆꯔꯤꯁꯦ꯫ ꯑꯩꯅ ꯆꯥꯛꯆꯔꯤ ꯃꯇꯤꯛ ꯅꯪꯁꯨ ꯑꯣꯟꯊꯣꯛꯄꯗꯤ ꯆꯥꯎꯊꯣꯛꯏ꯫ ꯅꯨꯡꯁꯤꯖꯕ ꯅꯨꯄꯥꯅꯒ ꯑꯗꯨꯃꯥꯏꯅ ꯇꯧꯕꯗꯨ ꯑꯩꯗꯤ ꯉꯥꯎꯖꯔꯤꯁꯦ꯫" ꯅꯣꯡꯗꯥꯏꯔꯦꯝꯕꯅ, "ꯍꯦꯟꯊꯣꯏ, ꯅꯃꯥꯏ ꯏꯀꯥꯏ ꯈꯪꯗꯕꯗꯨ ꯇꯧꯅꯨ꯫ ꯅꯪꯕꯨ ꯀꯔꯝꯕ ꯅꯨꯄꯥꯅ ꯄꯥꯝꯕꯤꯗꯣꯏꯅꯣ? ꯍꯨꯏꯅ ꯐꯥꯎꯕ ꯅꯪꯗꯤ ꯌꯦꯡꯅꯤꯡꯉꯣꯏ꯫ ꯃꯗꯨ ꯅꯁꯥꯅ ꯈꯪꯖꯧ꯫ ꯅꯪꯕꯨ ꯑꯣꯟꯁꯤꯟꯅꯔꯒ ꯂꯣꯏꯅꯔꯤꯕ ꯅꯨꯄꯥꯁꯤꯡꯗꯨ ꯍꯨꯏꯗꯒꯤ ꯊꯥꯛ ꯍꯟꯊꯕ ꯉꯥꯛꯇꯅꯤ꯫ ꯏꯔꯦꯝ ꯂꯦꯝꯅ ꯍꯥꯏꯔꯤꯉꯩ ꯀꯨꯝꯊꯧ꯫ ꯚꯥꯏꯔꯦꯜꯒꯤ ꯃꯇꯝꯅꯤ, ꯂꯩꯕꯥꯛ ꯁꯔꯥ ꯁꯟꯕ ꯄꯥꯝꯒꯅꯨ꯫ ꯅꯪꯅ ꯏꯀꯥꯏꯕ ꯈꯪꯗ꯭ꯔꯁꯨ ꯑꯩꯗꯤ ꯏꯀꯥꯏꯕ ꯈꯪꯉꯦ꯫" ꯍꯦꯟꯊꯣꯏꯒ ꯊꯣꯏꯕꯤꯒ ꯌꯦꯡꯅꯔꯒ ꯎꯁꯤꯠꯇꯕ ꯀꯔꯦꯝꯅꯕ ꯃꯤꯅꯣꯛ ꯑꯃ ꯅꯣꯛꯂꯛꯏ꯫ ꯂꯩꯔꯤꯕ ꯃꯨꯠ ꯃꯇꯥꯁꯤꯒ ꯂꯣꯏꯔꯦ ꯅꯣꯡꯗꯥꯏꯔꯦꯝꯕꯗꯤ ꯐꯨꯅꯤꯡꯕꯅ ꯃꯃꯤꯠꯁꯨ ꯉꯥꯡꯁꯪ ꯉꯥꯡꯂꯦ꯫ ꯃꯩꯔꯤ ꯊꯣꯛꯅ ꯆꯥꯛꯈꯠꯄꯒ ꯈꯦꯠꯅꯕ ꯂꯩꯇꯦ꯫ ꯅꯨꯄꯤ ꯃꯆꯥ ꯑꯅꯤꯁꯤꯕꯨ ꯑꯁꯥꯎꯕꯒꯤ ꯃꯌꯥꯏꯅ ꯈꯨꯠ ꯊꯥꯈꯤꯗ꯭ꯔꯥ ꯃꯊꯟꯇꯁꯨ ꯈꯟꯖꯩ꯫ ꯂꯦꯞꯂꯤꯕ ꯈꯣꯡꯐꯝ ꯑꯗꯨꯗꯒꯤ ꯈꯣꯡꯐꯝ ꯑꯃꯠꯇ ꯂꯦꯡꯗꯦ꯫ ꯑꯁꯥꯎꯕꯗꯨ ꯅꯝꯍꯠꯆꯅꯕ, ꯃꯁꯥ ꯂꯥꯛꯁꯤꯟꯅꯕ ꯍꯣꯠꯅꯖꯔꯤ꯫ ꯏꯀꯥꯏ ꯈꯪꯗꯕꯒꯤ ꯍꯤꯗꯥꯛ ꯂꯩꯇꯦ ꯍꯥꯏꯅꯕꯗꯨ ꯑꯆꯨꯝꯕꯃꯛꯅꯤ꯫ ꯅꯨꯄꯤ ꯑꯅꯤꯗꯨ ꯍꯟꯕ ꯀꯧꯕ ꯂꯩꯇꯦ꯫ ꯀꯔꯦꯝ ꯀꯊꯥꯏꯅꯗꯨꯅ ꯑꯗꯨꯃꯛ ꯂꯩꯔꯤ꯫ ꯃꯩ ꯍꯧꯔꯕ ꯅꯣꯡꯗꯥꯏꯔꯦꯝꯕ ꯆꯪꯁꯤꯟꯒꯦ ꯇꯧꯕꯒ ꯇꯨꯡꯂꯣꯝꯗꯒꯤ ꯅꯨꯄꯥ ꯑꯃꯅ ꯑꯔꯨꯝꯕ ꯈꯣꯟꯖꯦꯜꯗ, "ꯅꯨꯄꯤ ꯃꯆꯥ ꯑꯅꯤꯗꯨ ꯁꯣꯛꯄ ꯌꯥꯔꯣꯏ꯫" ꯅꯣꯡꯗꯥꯏꯔꯦꯝꯕ ꯐꯠ ꯑꯣꯟꯊꯣꯔꯛꯏ꯫ ꯄꯤꯁꯨꯝꯗꯨ ꯈꯪꯁꯨꯛ ꯁꯨꯛꯆꯤꯟꯈ꯭ꯔꯦ꯫ ꯈꯨꯠꯁꯥ ꯃꯉꯥꯗꯨ ꯀꯣꯟꯁꯤꯟꯒꯦ ꯀꯣꯟꯁꯤꯟꯒꯦ ꯇꯧꯏ, ꯑꯗꯨꯕꯨ ꯀꯣꯟꯁꯤꯟꯕꯗꯤ ꯇꯧꯗꯦ꯫ ꯂꯟꯆꯦꯟꯕ, ꯌꯥꯏꯐꯕ ꯑꯃꯗꯤ ꯕꯣꯏꯅꯥꯎ ꯆꯞ ꯃꯥꯟꯅꯕ ꯐꯤꯖꯦꯠ ꯆꯥꯛꯆꯦꯠꯇ ꯀ꯭ꯋꯥ ꯆꯞ ꯆꯞ ꯁꯥꯏꯔꯤ꯫ ꯀ꯭ꯋꯥ ꯃꯍꯤꯁꯨ ꯄꯤꯠ ꯄꯤꯠ ꯑꯣꯊꯣꯛꯂꯤ꯫ ꯂꯟꯆꯦꯟꯕꯗꯤ ꯅꯣꯡꯗꯥꯏꯔꯦꯝꯕꯒꯤ ꯃꯅꯥꯛꯇ ꯆꯪꯁꯤꯜꯂꯛꯑꯒ ꯃꯆꯤꯟꯕꯥꯜꯗꯨ ꯇꯩꯊꯣꯛꯏ꯫ ꯑꯅꯤꯗꯨ ꯑꯃꯅ ꯑꯃꯕꯨ ꯃꯤꯠ ꯀꯨꯞꯇꯅ ꯌꯦꯡꯅꯩ꯫ ꯂꯟꯆꯦꯟꯕꯗꯤ ꯆꯤꯟꯕꯥꯟ ꯆꯤꯡꯁꯤꯜꯂꯒ ꯅꯣꯛꯏ꯫ ꯑꯗꯨꯕꯨ ꯅꯣꯡꯗꯥꯏꯔꯦꯝꯕꯗꯤ ꯑꯁꯥꯎꯕ ꯁꯛꯐꯝ ꯍꯟꯖꯤꯜꯂꯒꯅꯤ ꯌꯦꯡꯂꯤꯕꯗꯨ꯫ ꯌꯥꯏꯐꯕꯁꯨ ꯂꯟꯆꯦꯟꯕꯒꯤ ꯅꯥꯀꯟꯗ ꯂꯦꯞꯄꯛꯏ꯫ ꯑꯗꯨꯒ, "ꯅꯨꯄꯥꯁꯤꯡ ꯑꯁꯤꯗꯤ ꯃꯥꯏꯊꯣꯡ ꯃꯛꯁꯤꯜꯂꯤ꯫ ꯀꯔꯤ ꯅꯨꯡꯉꯥꯏꯇꯕ, ꯑꯋꯥ ꯑꯅꯥ ꯃꯥꯌꯣꯛꯅꯕ ꯌꯥꯎꯒꯦ? ꯑꯩꯈꯣꯏ ꯃꯇꯦꯡ ꯇꯧꯖꯔꯝꯒꯦ, ꯑꯀꯥꯏꯕ ꯂꯩꯒꯗ꯭ꯔꯣ?" ꯕꯣꯏꯅꯥꯎꯁꯨ ꯑꯃꯨꯛ ꯆꯪꯁꯤꯜꯂꯛꯑꯒ ꯌꯥꯏꯐꯕꯒꯤ ꯋꯥꯍꯩꯗꯨꯗ ꯃꯈꯥ ꯁꯝꯊꯔꯛꯏ꯫ "ꯀꯩꯅꯣ ꯌꯥꯏꯐꯕ, ꯃꯅꯥꯎ ꯅꯨꯄꯥ ꯍꯣꯃꯣ ꯔꯥꯏꯆꯨꯕ ꯑꯃ ꯂꯩꯕꯗꯨ ꯁꯤꯈ꯭ꯔꯗꯨꯗꯤ? ꯑꯗꯨꯒꯤ ꯃꯊꯛꯇ ꯏꯆꯟꯅ ꯍꯨꯟꯗꯣꯛꯄꯤꯔꯝꯃꯕꯗꯨꯗꯤ? ꯅꯪ ꯈꯪꯗ꯭ꯔꯤꯕꯣ ꯀꯩꯝꯇ?" ꯌꯥꯏꯐꯕꯗꯨ ꯀꯔꯤꯝꯇ ꯈꯪꯖꯗꯕ ꯁꯥꯔꯒ ꯉꯛꯆꯥꯟꯅꯅ ꯑꯁꯨꯝꯅ ꯍꯥꯏꯔꯛꯏ, "ꯑꯦ, ꯅꯪꯅ ꯍꯥꯏꯔꯤꯗꯨꯕꯨ ꯑꯁꯦꯡꯕ꯭ꯔꯣ ꯕꯣꯏꯅꯥꯎ?" "ꯑꯩꯁꯤꯕꯨ ꯑꯔꯥꯟꯕ ꯌꯥꯝ ꯉꯥꯡꯕ ꯃꯤꯔꯣ ꯌꯥꯏꯐꯕ? ꯍꯧꯖꯤꯛ ꯃꯔꯨꯞ ꯅꯣꯡꯗꯥꯏꯔꯦꯝꯕꯁꯦ ꯃꯊ꯭ꯋꯥꯏ ꯌꯥꯝ ꯅꯨꯡꯉꯥꯏꯇ꯭ꯔꯕꯅꯤ꯫" "ꯑꯣ, ꯄꯥꯊꯧꯅ ꯑꯋꯥ ꯍꯨꯏꯖꯣꯡ ꯂꯥꯡꯂꯒ ꯑꯩꯈꯣꯏꯅ ꯎꯈꯤꯗ ꯇꯣꯟꯈ꯭ꯔꯦꯗ ꯑꯣꯟꯊꯣꯛꯅꯁꯨ꯫ ꯈꯪꯒꯅꯤꯗꯣ ꯉꯁꯤꯗꯤ꯫ ꯄꯥꯊꯧꯒꯤꯗꯃꯛ ꯁꯥꯃꯨ ꯄꯥꯝꯕꯣꯝ ꯑꯆꯧꯕꯁꯦ ꯇꯤꯡꯊꯣꯛꯇꯨꯅ ꯄꯥꯊꯧ ꯅꯍꯥꯛꯀꯤ ꯊꯤꯡꯂꯧ ꯑꯄꯥꯝꯕ ꯄꯨꯝꯕ ꯊꯨꯡꯍꯜꯂꯒꯦꯗꯣ ꯁꯔꯤꯁꯣ꯫" ꯌꯥꯝ ꯅꯨꯡꯁꯤꯕ ꯁꯥꯗꯨꯅ ꯋꯥꯁꯛ ꯆꯦꯠꯅ ꯍꯥꯏꯗꯣꯛꯄ ꯂꯣꯏꯕꯒ ꯅꯣꯛꯀ꯭ꯔꯦꯝ ꯍꯥꯏꯒ꯭ꯔꯦꯝꯅꯗꯨꯅ ꯑꯁꯨꯝꯅ ꯍꯥꯏꯔꯛꯏ ꯌꯥꯏꯐꯕꯅ, "ꯃꯥꯟꯕ꯭ꯔꯥ? ꯀꯝꯗꯧꯒꯦ ꯕꯣꯏꯅꯥꯎ, ꯂꯟꯖꯦꯟꯕ?" ꯕꯣꯏꯅꯥꯎꯅ, "ꯃꯥꯜꯂꯤꯕꯨ ꯁꯥꯊꯤꯅ꯫ ꯌꯥꯏꯐꯕ, ꯅꯪ ꯁꯨꯃꯥꯡ ꯂꯤꯂꯥ ꯌꯥꯎꯕ ꯌꯥꯔꯅꯤꯕꯨ꯫ ꯚꯤꯂꯦꯟ ꯀꯨꯝꯊꯣꯛꯑꯁꯦ꯫ ꯄꯥꯕꯤꯅꯕ ꯄ꯭ꯔꯣꯇꯥꯒꯣꯅꯤꯁ ꯂꯩꯇꯕꯁꯨ ꯌꯥꯏ꯫" ꯌꯥꯏꯐꯕꯅ, "ꯅꯪꯅꯕꯨ ꯍꯥꯏꯔꯗꯤ ꯀꯨꯝꯊꯣꯛꯀꯦꯅꯦ꯫" ꯃꯌꯥꯝꯗꯨ ꯍꯧꯅ ꯅꯣꯛꯃꯤꯟꯅꯩ꯫ ꯂꯟꯆꯦꯟꯕꯒꯤ ꯇꯨꯡꯑꯣꯏꯅꯅ ꯃꯈꯨꯠ ꯑꯅꯤꯗꯨ ꯊꯥꯖꯤꯟꯅꯔꯒ ꯌꯥꯝ ꯍꯔꯥꯎꯕꯒꯤ ꯃꯑꯣꯡꯅꯤ ꯇꯧꯔꯤꯕꯁꯤ꯫ ꯂꯟꯆꯦꯟꯕꯁꯨ ꯃꯍꯥꯛꯀꯤ ꯃꯔꯨꯞ ꯑꯅꯤꯒꯤ ꯃꯇꯧꯗꯨ ꯑꯄꯦꯟꯕ ꯄꯣꯛꯆꯩ꯫ ꯀꯂꯛ ꯄꯦꯟꯅ ꯉꯥꯡꯂꯛꯏ, "ꯎꯔꯦꯗꯅ, ꯅꯪꯅ ꯌꯦꯛꯅꯕ ꯑꯣꯏꯅ ꯈꯜꯂꯤ ꯎꯔꯤꯕ ꯑꯩꯈꯣꯏꯅꯗꯤ ꯅꯪꯒꯤꯗꯃꯛ ꯑꯋꯥꯕ ꯁꯔꯨꯛ ꯌꯥꯒꯦ ꯈꯜꯂꯤꯁꯦ꯫ ꯑꯗꯨꯕꯨ ꯅꯪꯒꯤ ꯃꯔꯨꯞ ꯃꯌꯥꯝꯗꯨꯗꯤ ꯀꯗꯥꯏ? ꯅꯊꯟꯇ ꯀꯅꯥꯁꯨ ꯂꯩꯖꯗꯕꯗꯧꯅ ꯕꯨꯂꯦꯠ ꯑꯁꯤꯃꯒ ꯀꯣꯏꯊꯧ ꯊꯧ, ꯄꯦꯔꯤ ꯄꯦꯔꯤ, ꯌꯦꯡꯕ ꯅꯨꯡꯉꯥꯏꯇꯦ꯫ ꯀꯔꯤ ꯃꯇꯦꯡ ꯄꯥꯡꯉꯝꯃꯨꯒꯦ?" ꯅꯣꯡꯗꯥꯏꯔꯦꯝꯕꯒꯤ ꯃꯤꯠꯌꯦꯡꯗꯨ ꯂꯟꯆꯦꯟꯕꯗꯒꯤ ꯅꯥꯊꯩꯔꯒ ꯃꯈꯨꯠ ꯑꯅꯤꯗꯨ ꯄꯤꯈꯥꯎ ꯍꯨꯝꯖꯤꯜꯂꯤ꯫ ꯇꯞꯅ ꯁꯛꯐꯝ ꯁꯨꯛꯍꯣꯡ ꯍꯣꯡꯗꯅ ꯍꯥꯏꯔꯛꯏ, "ꯊꯃꯣꯏ ꯁꯦꯡꯅ ꯃꯇꯦꯡ ꯄꯥꯡꯕꯤꯒꯦ ꯍꯥꯏꯕꯒꯤꯗꯤ ꯊꯥꯒꯠꯆꯔꯤ꯫ ꯑꯗꯣ ꯋꯥꯔꯧꯕꯤꯔꯣꯏ, ꯅꯈꯣꯏꯗꯒꯤ ꯃꯇꯦꯡ ꯄꯥꯝꯖꯗꯦ꯫ ꯊꯧꯗꯣꯛ ꯅꯨꯡꯅ ꯀꯞꯄꯕꯗꯤ ꯀꯩꯁꯨ ꯀꯥꯟꯅꯗꯕꯅꯤ꯫ ꯃꯁꯥ ꯃꯊꯟꯇ ꯆꯦꯛꯈꯥꯏꯖꯔꯒ ꯇꯣꯛꯆꯕꯅꯤ꯫ ꯃꯇꯥꯡ ꯃꯇꯝ ꯆꯥꯗꯅ ꯆꯨꯕ ꯅꯣꯡꯗꯣ ꯈꯣꯏꯗꯧ ꯂꯥꯡꯈꯠꯄꯅꯤ꯫ ꯃꯩ ꯍꯧꯔꯤꯉꯩꯗ ꯄꯦꯇ꯭ꯔꯣꯜꯅ ꯃꯔꯨꯞ ꯁꯥꯟꯅꯁꯤ ꯍꯥꯏꯔꯛꯂꯕꯗꯤ ꯀꯔꯤ ꯑꯣꯏꯅꯤ? ꯅꯀꯣꯛ ꯃꯆꯥ ꯑꯃ ꯄꯥꯜꯂꯤꯕꯗꯨ ꯋꯥꯈꯜ ꯈꯟꯅꯕꯅꯤ꯫ ꯈꯤꯇꯪ ꯈꯟꯊꯧ, ꯄꯪꯌꯥꯝ ꯌꯥꯝꯅ ꯈꯟꯗ꯭ꯔꯕꯁꯨ꯫" ꯑꯣ, ꯁꯤꯠ! ꯂꯥꯏꯕꯛꯇ ꯈꯨꯠ ꯇꯛꯂꯒ ꯂꯟꯆꯦꯟꯕꯗꯨ ꯋꯥ ꯃꯈꯥ ꯇꯥꯔꯛꯏ꯫ "ꯐꯔꯦꯅꯦ, ꯅꯪꯒꯤ ꯋꯥꯈꯜꯅꯕꯨ ꯑꯗꯨ ꯌꯧꯔꯕꯗꯤ꯫ ꯑꯗꯣ ꯅꯪꯕꯨ ꯃꯤꯔꯥꯏꯗꯨꯅ ꯆꯠꯈ꯭ꯔꯕ ꯏꯆꯟꯗꯨ ꯑꯩꯒ ꯄꯥꯎ ꯐꯥꯎꯅꯔꯦ꯫ ꯃꯥꯕꯨ ꯑꯩꯅ ꯊꯦꯝꯅꯧꯗꯨꯅ ꯃꯄꯨꯛꯅꯤꯡ ꯂꯩꯇꯥꯅ ꯊꯝꯕꯤꯔꯦ꯫" ꯅꯣꯡꯗꯥꯏꯔꯦꯝꯕꯗꯨ ꯁꯥꯎꯅ ꯂꯟꯆꯦꯟꯕꯕꯨ ꯈꯥꯅ ꯌꯦꯡꯉꯛꯏ꯫ ꯂꯟꯆꯦꯟꯕꯅ ꯍꯦꯟꯅ ꯀꯔꯦꯝꯅꯕꯒꯤ ꯃꯤꯅꯣꯛ ꯅꯣꯛꯁꯤꯜꯂꯛꯏ꯫ ꯑꯗꯨꯒ, "ꯁꯥꯎꯅꯤꯡꯉꯛꯄ꯭ꯔꯥ? ꯉꯛꯀꯅꯨ, ꯁꯥꯎꯅꯤꯡꯒꯅꯨ꯫ ꯃꯁꯤꯅꯤ, ꯉꯥꯏꯕ ꯀꯜꯂꯗꯤ ꯕꯁ ꯇꯣꯡꯉꯤ, ꯇꯛꯄ ꯀꯜꯂꯒ ꯃꯅꯝ ꯅꯨꯡꯁꯤꯔꯛꯏ ꯍꯥꯏꯕꯗꯨ꯫ ꯏꯆꯟꯕꯨ ꯊꯤꯕ ꯉꯁꯤꯅ ꯑꯔꯣꯏꯕ ꯑꯣꯏꯒꯗꯕꯅꯤ꯫" ꯅꯣꯡꯗꯥꯏꯔꯦꯝꯕꯅ, "ꯃꯗꯨ ꯅꯪꯒꯤ ꯅꯊꯧ ꯅꯠꯇꯦ꯫" ꯂꯟꯆꯦꯟꯕꯒ ꯑꯣꯟꯁꯤꯟꯅꯔꯒ ꯂꯩꯔꯕꯗꯤ ꯍꯦꯟꯅ ꯆꯔꯥꯡꯅꯕ, ꯂꯥꯡꯇꯛꯅꯕ ꯄꯣꯛꯂꯛꯑꯅꯤ ꯈꯟꯖꯔꯗꯨꯅ ꯍꯦꯟꯊꯣꯏꯒꯤ ꯃꯅꯥꯛꯇ ꯂꯥꯛꯏ꯫ ꯑꯗꯨꯒ, "ꯑꯩꯅ ꯍꯟꯗꯛ ꯂꯦꯝꯅ ꯀꯨꯝꯊꯧ ꯍꯥꯏꯔꯤꯉꯩꯗ ꯀꯨꯝꯊꯍꯧꯔꯣ, ꯅꯠꯇ꯭ꯔꯗꯤ ꯀꯌꯥ ꯃꯑꯣꯡ ꯆꯥꯔꯔꯣꯏ꯫" ꯍꯦꯟꯊꯣꯏꯅ, "ꯀꯩꯗꯧꯒꯦ ꯍꯥꯏꯔꯤꯅꯣ? ꯑꯄꯥꯝꯕꯗꯨꯗ ꯇꯧꯕꯤꯌꯨ, ꯑꯌꯦꯠꯄ ꯑꯄꯟꯕ ꯑꯃꯠꯇ ꯄꯤꯖꯔꯣꯏ꯫ ꯁꯦ, ꯉꯥꯏꯔꯦ꯫" ꯅꯣꯡꯗꯥꯏꯔꯦꯝꯕꯗꯨ ꯍꯤꯡ ꯀꯥꯔꯛꯂꯦ꯫ ꯍꯦꯟꯊꯣꯏꯕꯨ ꯁꯥꯒꯜ ꯂꯥꯛꯇꯨꯅ ꯆꯤꯡꯊꯔꯒ ꯈꯤꯇꯪ ꯏꯜꯂꯤ꯫ ꯍꯦꯟꯊꯣꯏꯁꯨ ꯊꯑꯣꯏꯅ ꯇꯨꯁꯤꯜꯂꯤ꯫ ꯍꯦꯟꯊꯣꯏꯅ, "ꯑꯌꯣ!" ꯊꯣꯏꯕꯤꯅ, "ꯑꯦ, ꯅꯨꯄꯤꯗꯒ ꯑꯀꯟ ꯁꯥꯏꯅꯦ, ꯅꯃꯥꯏꯗꯨꯗ!" ꯈꯨꯄꯥꯛꯇꯨꯅ ꯊꯥꯒꯦ ꯇꯧꯔꯛꯏ꯫ ꯅꯣꯡꯗꯥꯏꯔꯦꯝꯕꯅ ꯊꯣꯏꯕꯤꯒꯤ ꯃꯈꯨꯠꯇꯨ ꯇꯥꯞ ꯐꯥꯔꯒ ꯀꯟꯊꯣꯛꯏ꯫ ꯅꯣꯡꯗꯥꯏꯔꯦꯝꯕꯅ, "ꯅꯨꯄꯤ ꯑꯉꯥꯡꯗ ꯈꯨꯠ ꯊꯥꯅꯤꯡꯗꯦ꯫" ꯂꯦꯞꯇꯨꯅ ꯂꯩꯔꯤꯕ ꯂꯟꯆꯦꯟꯕꯅ, "ꯑꯗꯨ ꯑꯣꯏꯔꯗꯤ ꯑꯩꯒ ꯂꯝꯕꯥꯅꯕ ꯇꯥꯔꯦꯗꯅ꯫" ꯆꯣꯡꯁꯤꯜꯂꯛꯏ꯫ ꯑꯅꯤꯗꯨ ꯄꯨꯗ꯭ꯔꯨꯞ ꯄꯨꯗ꯭ꯔꯨꯞ ꯅꯝꯅꯔꯛꯏ꯫ ꯂꯩꯃꯥꯏꯗꯨꯗ ꯑꯃꯅ ꯑꯃꯨꯛ ꯃꯊꯛ ꯊꯪ, ꯑꯃꯅ ꯑꯃꯨꯛ ꯃꯈꯥ ꯊꯪ ꯊꯔꯣ ꯃꯥꯔꯣ ꯑꯣꯜꯂꯤ꯫ ꯑꯆꯠ ꯑꯋꯨ ꯈꯔ ꯂꯥꯛꯄꯗꯒꯤ ꯈꯥꯝꯗꯣꯛꯅꯕ ꯍꯣꯠꯅꯔꯛꯏ꯫ ꯌꯥꯏꯐꯕꯒ ꯕꯣꯏꯅꯥꯎꯒꯁꯨ ꯈꯥꯝꯖꯤꯟꯅꯔꯛꯏ꯫ ꯈꯥꯝꯂꯤꯕ ꯃꯤꯁꯤꯡꯗꯨꯅ ꯃꯈꯣꯏ ꯑꯅꯤꯃꯛꯄꯨ ꯆꯩꯊꯠꯂꯛꯏ꯫ "ꯂꯝꯕꯤ ꯂꯝꯖꯥꯎꯁꯤꯗ ꯈꯠꯅꯗꯅꯒ ꯇꯧꯔꯤ꯫ ꯀꯅꯥ ꯀꯅꯥꯒꯤ ꯃꯆꯥ ꯃꯁꯨꯅꯣ? ꯂꯝ ꯍꯦꯟꯕ ꯁꯥꯔꯗꯅ ꯄꯨꯂꯤꯁꯇ ꯁꯤꯟꯅꯔꯒ ꯐꯨꯒꯥꯏꯍꯟꯁꯤ꯫" "ꯍꯥꯏ ꯍꯥꯏ, ꯑꯗꯨꯗꯤ ꯇꯧꯔꯒꯨꯝꯁꯤ꯫ ꯏꯕꯨꯡꯉꯣ, ꯅꯣꯏ ꯍꯟꯅꯔꯣ, ꯁꯤꯗ ꯂꯩꯍꯧꯕ ꯌꯥꯔꯣꯏ, ꯆꯠꯂꯣꯅꯦꯍꯦ꯫" ꯅꯣꯡꯗꯥꯏꯔꯦꯝꯕꯁꯨ ꯂꯟꯆꯦꯟꯕꯕꯨ ꯄꯩꯅ ꯑꯃꯨꯛꯇꯪ ꯌꯦꯡꯂꯝꯂꯒ ꯕꯨꯂꯦꯠꯇꯨ ꯊꯧꯗꯨꯅ ꯆꯠꯈ꯭ꯔꯦ꯫ "ꯍꯥꯏ, ꯅꯈꯣꯏꯁꯨ ꯀꯨꯏꯅ ꯄꯟꯊꯔꯅꯨ, ꯆꯠꯂꯣꯀꯣ꯫" ꯆꯥꯎꯈꯠꯂꯛꯄꯒꯤꯔ ꯃꯌꯥꯡ ꯂꯩꯕꯥꯛꯇ ꯇꯧꯕꯁꯨ ꯁꯤꯗꯁꯨ ꯇꯧꯅꯔꯦ꯫ ꯑꯩꯈꯣꯏꯅ ꯄꯥꯈꯪ ꯑꯣꯏꯔꯛꯄꯒ ꯑꯣꯟꯊꯣꯛꯅ ꯈꯦꯠꯅꯈ꯭ꯔꯦꯗ꯫ ꯃꯤꯁꯤꯡꯗꯨꯁꯨ ꯉꯥꯡ ꯉꯥꯡꯗꯅ ꯆꯠꯈ꯭ꯔꯦ꯫ ꯂꯟꯆꯦꯟꯕ, ꯕꯣꯏꯅꯥꯎ, ꯌꯥꯏꯐꯕ, ꯍꯦꯟꯊꯣꯏ ꯑꯃꯗꯤ ꯊꯣꯏꯕꯤ, ꯃꯈꯣꯏ ꯃꯉꯥꯗꯨ ꯄꯨꯂꯞ ꯇꯥꯁꯤꯜꯂꯒ ꯂꯦꯞꯄꯤ꯫ ꯂꯟꯆꯦꯟꯕꯅ ꯑꯃꯣꯠꯄ ꯀꯟꯊꯣꯛ ꯀꯟꯊꯣꯛꯇꯅ ꯍꯪꯉꯛꯏ, "ꯄꯥꯡꯊꯣꯛꯀꯦ ꯈꯟꯅ ꯂꯥꯛꯄ ꯊꯕꯛꯇꯨꯗꯤ ꯉꯝꯍꯧꯗ꯭ꯔꯦꯅꯦ꯫ ꯒꯙꯥ, ꯅꯣꯏꯅ ꯅꯃꯤꯠ ꯅꯅꯥ ꯄꯪꯂꯤꯉꯩꯗ, ꯍꯥ?" ꯊꯣꯏꯕꯤꯅ, ꯑꯁꯨꯛ ꯋꯥꯅ ꯍꯣꯠꯅꯔꯒ ꯇꯥꯍꯧꯗ꯭ꯔꯕꯣ ꯍꯥꯏꯁꯤꯕꯣ?" ꯍꯦꯟꯊꯣꯏꯅ ꯈꯣꯏꯗꯧ ꯁꯥꯎꯅꯤꯡꯉꯛꯇꯣꯔꯦ꯫ ꯇꯨꯁꯤꯟꯅꯗꯅꯒ ꯇꯧꯔꯤꯁꯦ꯫ ꯎꯟꯁꯥꯒꯁꯦ ꯄꯥꯝꯃꯨꯔꯤꯅꯦ꯫ ꯍꯦꯛ ꯄꯣꯛꯊꯣꯔꯛꯄꯗꯒꯤ ꯁꯨꯃꯥꯏꯅ ꯂꯝꯕꯤꯗꯒ ꯇꯨꯖꯔꯛꯇ꯭ꯔꯤꯕꯅꯤ, ꯑꯗꯨꯒ ꯅꯣꯏ ꯑꯅꯤ ꯀꯩꯗꯧꯔꯒ ꯂꯩꯒꯦ? ꯌꯥꯏꯐꯕꯒ ꯕꯣꯏꯅꯥꯎꯒꯗ ꯑꯣꯟꯁꯤꯜꯂꯒ ꯁꯞꯇ꯭ꯔ ꯇꯧꯔꯛꯏ꯫ ꯕꯣꯏꯅꯥꯎ ꯃꯀꯣꯛꯇꯨ ꯈꯣꯠꯂꯒ ꯂꯩ꯫ ꯌꯥꯏꯐꯕꯅ, "ꯍꯦꯔꯥ, ꯅꯣꯏꯁꯨ ꯄꯪꯁꯥꯎ ꯁꯥꯎꯒꯠꯈꯤꯅꯨ꯫ ꯑꯩꯁꯦ ꯌꯥꯏꯐꯕꯅꯦ, ꯌꯥꯏꯐꯕ꯫ ꯌꯥꯏꯐꯕꯅ ꯄꯥꯡꯊꯣꯛꯀꯦ ꯈꯟꯈꯤꯕ ꯊꯕꯛꯄꯨ ꯄꯥꯡꯊꯣꯛꯇꯅ ꯇꯣꯛꯄ꯭ꯔꯅꯦ?" ꯇꯦꯡ ꯇꯦꯡ ꯇꯦꯡ꯫ ꯖꯟꯇ꯭ꯔꯗꯨ ꯄꯨꯊꯣꯛꯇꯨꯅ ꯎꯠꯂꯛꯏ꯫ ꯃꯔꯤꯗꯨ ꯃꯌꯥ ꯀꯥꯔꯒ ꯍꯔꯥꯎꯅ ꯖꯟꯇ꯭ꯔ ꯑꯗꯨꯕꯨ ꯃꯤꯠ ꯀꯨꯞꯇꯅ ꯌꯦꯡꯖꯩ꯫ ꯖꯟꯇ꯭ꯔ ꯑꯁꯤ ꯄꯨꯊꯣꯔꯛꯄꯒ ꯑꯇꯤꯌꯥꯗ ꯑꯈꯥꯛ ꯑꯔꯥꯎ ꯇꯧꯔꯛꯏ꯫ ꯐꯤꯔꯨꯛ ꯈꯨꯝꯕ ꯃꯤꯁꯛ ꯑꯗꯨꯁꯨ ꯃꯃꯤꯠ ꯈꯪꯄꯥꯡ ꯄꯥꯡꯊꯣꯔꯛꯏ꯫ ꯃꯍꯥꯛꯀꯤ ꯑꯀꯣꯏꯕꯗ ꯂꯩꯔꯤꯕ ꯐꯠꯇ꯭ꯔꯕ ꯁꯣꯔꯦꯟꯁꯤꯡ ꯑꯗꯨꯁꯨ ꯈꯦꯛꯅ ꯈꯦꯛꯅ ꯅꯣꯛꯆꯔꯛꯏ꯫ ꯅꯣꯡꯗꯥꯏꯔꯦꯝꯕꯕꯨ ꯁꯦꯟꯅꯗꯨꯅ ꯂꯩꯔꯤꯕ ꯏꯅꯥꯎꯕꯒꯤ ꯏꯈꯦꯡ ꯊꯥꯡꯗ꯭ꯔꯕ ꯊꯋꯥꯏ ꯑꯃꯗꯤ ꯃꯨꯁꯤꯟ ꯃꯨꯕ ꯃꯃꯤꯠꯇꯃꯛ ꯄꯥꯟꯕ ꯐꯠꯇ꯭ꯔꯕ ꯊꯋꯥꯏ ꯑꯅꯤꯗꯨꯁꯨ ꯃꯄꯥꯡꯒꯜ ꯈꯪꯍꯥꯞ ꯍꯥꯞꯀꯠꯄꯒꯨꯝ ꯇꯧꯏ꯫ ꯑꯌꯤꯡꯕꯤꯗꯁꯨ ꯍꯥꯏꯐꯝ ꯈꯪꯗ꯭ꯔꯕ ꯏꯍꯨꯜ ꯑꯃ ꯐꯥꯎꯔꯛꯏ꯫ ꯃꯥꯏꯊꯣꯡꯗꯨ ꯁꯨꯛꯆꯤꯜꯂꯤ꯫ ꯃꯊ꯭ꯋꯥꯏ ꯋꯥꯖꯅ, "ꯑꯦ, ꯀꯔꯤ ꯃꯇꯧꯅꯣ? ꯄꯨꯝꯅꯃꯛ ꯃꯥꯡꯕ ꯇꯥꯔꯦ꯫" ꯂꯤꯛꯂꯥꯏꯁꯨ ꯑꯗꯨꯃꯉꯥꯏ ꯆꯞ ꯃꯥꯟꯅꯩ꯫ ꯁꯥꯃꯤꯜ ꯑꯃ ꯈꯪꯐꯥꯎ ꯐꯥꯎꯔꯛꯏ꯫ ꯁꯥꯃꯤꯜꯁꯤ ꯍꯦꯛ ꯐꯥꯎꯔꯛꯄꯒ ꯂꯤꯛꯂꯥꯏ ꯃꯣꯃꯣꯟ ꯃꯤꯅꯣꯛ ꯇꯝꯖꯩ꯫ ꯅꯣꯡꯗꯥꯏꯔꯦꯝꯕꯒꯤ ꯄꯨꯟꯁꯤ ꯀꯔꯤ ꯊꯣꯛꯂꯒꯕ?